ꯂꯩꯔꯦ, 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 ꯂꯩꯔꯦ꯫ ꯁ꯭ꯋꯥꯏ ꯂꯩꯔꯦꯀꯣ, ꯇꯞ, ꯇꯞ, ꯇꯞ꯫ ꯇꯞ, ꯇꯞ, ꯇꯞ꯫ ꯒꯣꯔꯣ ꯂꯩꯌꯨ, ꯒꯣꯔꯣ ꯂꯩꯌꯨ꯫ Hello guys, this is me Deepak. Welcome back to the another episode of Go Fish Manipuri channel. ꯉꯁꯤꯒꯤ ꯏꯄꯤꯁꯣꯗꯁꯤꯗꯁꯨ ꯑꯩꯈꯣꯏꯒꯤ ꯏꯟ ꯃꯦꯂꯥꯅꯤ꯫ ꯏꯟ ꯃꯦꯂꯥꯁꯦ ꯑꯩ ꯍꯧꯖꯤꯛ ꯂꯩꯖꯔꯤꯕ ꯃꯐꯝ ꯑꯁꯤ ꯑꯩꯈꯣꯏꯒꯤ ꯀꯛꯆꯤꯡ ꯈꯨꯅꯧꯗꯅꯤ꯫ ꯀꯛꯆꯤꯡ ꯈꯨꯅꯧꯒꯤ ꯐꯥꯝ ꯉꯥꯛꯇꯅꯦ ꯑꯩ ꯃꯅꯤꯡꯗ ꯂꯩꯁꯦ꯫ ꯏꯟ ꯆꯤꯡꯕ, ꯏꯟ ꯆꯤꯡꯕꯤ ꯃꯌꯥꯝꯁꯨ ꯂꯩꯔꯦ꯫ ꯁꯤꯒꯤ ꯐꯥꯝꯁꯤꯗꯩꯗ ꯉꯁꯤꯒꯤ ꯑꯩꯈꯣꯏꯒꯤ ꯏꯟ ꯃꯦꯂꯥ ꯑꯁꯤ ꯌꯦꯡꯕ ꯂꯥꯛꯄꯅꯤ꯫ ꯑꯗꯣ ꯃꯌꯥꯝ ꯉꯥ ꯀꯌꯥꯝ ꯐꯥꯏ, ꯑꯗꯒꯤ ꯀꯃꯥꯏꯅ ꯇꯧꯕꯅꯣ, ꯂꯨꯄꯥ ꯀꯌꯥꯗ ꯏꯟ ꯆꯤꯡꯉꯤꯅꯣꯗꯣ ꯃꯌꯥꯝ ꯄꯨꯂꯞ ꯌꯦꯡꯃꯤꯟꯅꯔꯁꯤ꯫ ꯂꯣꯡꯕ ꯃꯌꯥꯝꯁꯦ ꯌꯦꯡꯉꯨꯅꯦ꯫ ꯃꯌꯥꯝ ꯂꯣꯡꯂꯨꯞ ꯇꯥꯟꯅꯅꯕꯒꯤꯗꯃꯛꯇ ꯃꯌꯥꯝꯁꯦ ꯄꯩꯁꯥ ꯈꯥꯏꯅꯔꯤ, ꯂꯣꯡꯂꯨꯞꯀꯤ ꯀ꯭ꯌꯨ ꯂꯦꯞꯄꯤ꯫ ꯑꯩꯈꯣꯏꯒꯤ ꯏꯌꯥꯝꯕꯁꯦ ꯉꯁꯤ ꯂꯣꯡꯂꯨꯞ ꯇꯥꯟꯗꯣꯏꯔꯣ? ꯂꯣꯡꯂꯨꯞ ꯇꯥꯟꯗꯣꯏꯅꯦ꯫ ꯑꯣ, ꯂꯣꯡꯂꯨꯞꯀꯤ ꯃꯃꯜꯗꯤ ꯈꯪꯅꯔꯕꯣ ꯏꯌꯥꯝꯕ? ꯂꯣꯡꯂꯨꯞ ꯃꯃꯜꯁꯦ ꯂꯨꯄꯥ ꯀꯩꯅꯣ ꯂꯥꯛꯀꯅꯤ, 1000 ꯃꯌꯥꯗꯤ ꯂꯥꯛꯀꯗꯧ ꯃꯥꯜꯂꯦ꯫ 1000 ꯃꯌꯥꯗꯤ ꯂꯥꯛꯇꯧ ꯃꯥꯜꯂꯦ꯫ ꯄꯨꯈ꯭ꯔꯤꯁꯦ ꯉꯥ ꯑꯆꯧꯕ? ꯃꯥꯏꯁꯦ ꯀꯦꯖꯤ 2.5, 3 ꯇꯥꯕ ꯌꯥꯎ ꯃꯥꯜꯂꯦ꯫ ꯑꯣ꯫ ꯏꯌꯥꯝꯕ ꯀꯩ ꯂꯝꯗꯩ ꯑꯣꯏꯕꯤꯔꯕꯅꯣ? ꯇꯈꯦꯟꯗꯩꯅꯦ꯫ ꯇꯈꯦꯟꯗꯩꯅꯦ꯫ ꯏꯇꯥꯎꯁꯤꯗꯤ ꯃꯅꯤꯡꯒꯤ ꯑꯉꯥꯡ ꯂꯤꯠꯄꯁꯦ? ꯑꯩ ꯇꯈꯦꯟꯗꯩꯅꯦ꯫ ꯇꯈꯦꯟꯗꯩꯅꯦ꯫ ꯁꯤꯅ ꯑꯍꯥꯟꯕ꯭ꯔꯣ, ꯃꯃꯥꯡꯗ ꯌꯥꯎꯈ꯭ꯔꯕꯣ? ꯃꯃꯥꯡꯗ ꯌꯥꯝ ꯌꯥꯎꯔꯦꯗ꯫ ꯌꯥꯝ ꯌꯥꯎꯔꯦ꯫ ꯉꯥ ꯑꯗꯨꯝ ꯐꯥꯕ꯭ꯔꯣ? ꯉꯥ ꯈꯔ ꯈꯔ ꯑꯗꯨꯝ ꯐꯥꯏ꯫ ꯑꯩꯈꯣꯏ ꯇꯥꯃꯣꯁꯤꯗꯤ? ꯑꯩ ꯇꯈꯦꯟꯗꯩꯅꯦ꯫ ꯑꯣ꯫ ꯑꯩꯁꯨ ꯇꯈꯦꯟꯗꯩꯅꯦ꯫ ꯑꯁ, ꯑꯁ, ꯑꯁ꯫ ꯑꯩꯈꯣꯏꯒꯤ ꯉꯥꯖꯥꯎ꯫ ꯑꯩꯒꯤ ꯏꯌꯥꯝꯕꯁꯤꯡ, ꯑꯩ ꯃꯔꯨꯞꯁꯤꯡꯁꯦ ꯇꯈꯦꯟꯗꯩ ꯉꯥꯛꯇꯅꯦ꯫ ꯍꯣꯔꯦꯟ ꯌꯥꯝ ꯐꯥꯔꯣ꯫ ꯑꯩꯈꯣꯏ ꯇꯥꯃꯣꯁꯨ ꯇꯈꯦꯟꯗꯩꯔꯣ? ꯑꯁ, ꯇꯈꯦꯟꯗꯩ ꯁꯥꯊꯤꯕ ꯄ꯭ꯂꯦꯌꯔ, ꯇꯈꯦꯟꯗꯩ ꯌꯥꯔꯦꯅ ꯊꯥꯗꯣꯔꯛꯄ ꯉꯥꯛꯇ ꯃꯥꯜꯂꯦ꯫ ꯐꯥꯔꯨꯔꯣꯅ꯫ ꯑꯣ, ꯋꯥꯏꯈꯣꯡꯗꯒꯤ ꯏꯌꯥꯝꯕꯁꯤꯁꯨ ꯌꯥꯎꯔꯤ, ꯂꯣꯡꯎꯞ ꯇꯥꯟꯗꯣꯏꯅꯦ꯫ ꯑꯗꯣ ꯉꯁꯤꯒꯤꯗꯤ ꯑꯗꯨꯝ ꯃꯌꯥꯝꯁꯦ ꯂꯝ ꯂꯣꯏ ꯁꯨꯔꯦ ꯍꯥꯏꯇꯥꯔꯦꯅꯦ, ꯍꯥ? ꯂꯣꯡꯎꯞ ꯀꯩꯀꯥ ꯃꯌꯥꯝ ꯂꯩꯔꯦ꯫ ꯁꯤꯗꯩꯗ ꯏꯃꯥ ꯍꯣꯏ ꯃꯌꯥꯝ ꯐꯝ ꯂꯩ꯫ ꯏꯃꯥ ꯍꯣꯏꯅ ꯏꯟ ꯊꯥꯔꯣꯏꯕꯀꯣ? ꯄꯨꯈ꯭ꯔꯤ ꯃꯄꯨꯅꯦ ꯍꯥꯏꯕ꯭ꯔꯣ? ꯍꯣꯏ꯫ ꯏꯃꯥ ꯍꯣꯏ ꯄꯨꯈ꯭ꯔꯤꯗ ꯁꯨꯃꯥꯏꯅ ꯁꯤꯟꯕꯁꯦ ꯅꯨꯡꯉꯥꯏꯕ꯭ꯔꯣ? ꯀꯃꯥꯏꯅ ꯇꯧꯒꯦ? ꯌꯥꯝ ꯅꯨꯡꯉꯥꯏ꯫ ꯑꯣ꯫ ꯅꯨꯡꯉꯥꯏ ꯀꯥꯏ ꯂꯧꯅꯤ? ꯑꯣ꯫ ꯍꯧꯖꯤꯛ ꯂꯣꯡꯎꯞꯀꯤ ꯄꯩꯁꯥ ꯈꯣꯝꯃꯤ ꯏꯌꯥꯝꯕꯁꯤꯅ꯫ ꯂꯣꯡꯎꯞ ꯑꯃꯃꯝꯒꯤ ꯂꯨꯄꯥ 700, 700꯫ ꯅꯣꯏ ꯈꯪꯒꯗꯕ ꯑꯃ ꯉꯁꯤ ꯍꯤꯟꯁꯥꯞ ꯏꯟ ꯑꯃꯒꯤ ꯂꯨꯄꯥ ꯀꯌꯥ ꯑꯣꯏꯗꯣꯏꯅꯣ? ꯏꯕꯒꯤ ꯐ꯭ꯔꯤ꯫ ꯅꯠꯇꯦ, ꯏꯟ ꯑꯃꯒꯤ ꯂꯨꯄꯥ ꯀꯌꯥꯅꯣꯕ? ꯏꯟ ꯑꯃꯒꯤ ꯂꯨꯄꯥ 2500꯫ ꯑꯣ꯫ ꯀꯤꯅ ꯂꯨꯄꯥ 700꯫ ꯑꯣ, thank you, thank you. ꯂꯨꯍꯣꯡ ꯌꯥꯎꯔꯣꯏꯗꯕ ꯂꯧꯁꯤꯜꯂꯛꯀꯦ, ꯂꯩꯁꯤꯡꯁꯦ ꯌꯥꯎꯔꯣꯏꯗꯕ꯫ ꯁꯤ ꯂꯨꯍꯣꯡꯁꯦ ꯌꯥꯎꯗꯕ ꯂꯨꯍꯣꯡꯂꯣ? ꯃꯌꯥꯝꯁꯦ ꯌꯦꯡꯉꯨ ꯇꯨ, ꯉꯥ ꯐꯥꯕꯒꯤ ꯑꯌꯥꯕ ꯄꯤꯈ꯭ꯔꯦ, ꯏꯟ ꯁꯣꯟꯕ ꯌꯥꯕꯒꯤ꯫ ꯑꯁ, ꯃꯦꯂꯥꯁꯦ ꯍꯧꯔꯦ꯫ ꯑꯁ, ꯉꯥ ꯃꯌꯥꯝꯁꯦ ꯌꯦꯡꯉꯨꯅꯦ ꯚꯥꯏ꯫ ꯁꯤꯐꯛ ꯇꯥꯏ, ꯆꯣꯡꯉꯤ ꯉꯥ ꯃꯌꯥꯝꯁꯦ ꯌꯦꯡꯉꯨ ꯇꯨ꯫ ꯑꯣ! ꯑꯁ, ꯉꯁꯥꯏ ꯉꯥ ꯐ ꯂꯩꯔꯦꯍꯦ꯫ ꯑꯁ, ꯉꯥ ꯃꯌꯥꯝꯁꯦ ꯌꯦꯡꯉꯨꯅꯦ, ꯍꯩ꯫ ꯏꯟꯗꯤ ꯆꯪꯉꯛꯇ꯭ꯔꯤꯌꯦ꯫ ꯑꯁ, ꯉꯁꯥꯏ ꯂꯛꯈ꯭ꯔꯅꯤ ꯀꯝꯄꯜꯁꯔꯤ꯫ ꯑꯁ, ꯉꯥ ꯃꯌꯥꯝꯁꯦ ꯌꯦꯡꯉꯨ, ꯉꯥ ꯃꯌꯥꯝꯁꯦ ꯌꯦꯡꯕꯤꯌꯨ ꯇꯨ꯫ ꯅꯩꯔꯦ, ꯉꯥꯁꯤꯗꯤ ꯅꯩꯔꯦ꯫ ꯑꯁ, ꯉꯥ ꯈꯨꯆꯣꯡ ꯌꯦꯡꯉꯨꯅꯦ꯫ ꯂꯩꯔꯦ, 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 ꯂꯩꯔꯦ꯫ ꯁ꯭ꯋꯥꯏ ꯂꯩꯔꯦꯀꯣ, ꯇꯞ, ꯇꯞ ꯇꯧ꯫ ꯇꯞ, ꯇꯞ ꯇꯧ꯫ ꯒꯣꯔꯣ ꯂꯩꯌꯨ, ꯒꯣꯔꯣ ꯂꯩꯌꯨ꯫ ꯂꯩꯌꯨ, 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 ꯂꯩꯌꯨ꯫ ꯂꯩꯌꯨꯀꯣ꯫ ꯒꯣꯔꯣꯗꯤ ꯀꯥꯏꯅꯣ? ꯑꯥꯗ ꯁꯅꯥꯊꯣꯏꯗ ꯆꯠꯈ꯭ꯔꯦꯅꯦ꯫ ꯈꯔ ꯊꯨꯔꯛꯑꯣ, ꯍꯣꯏ꯫ ꯒꯣꯔꯣ ꯂꯥꯎ, ꯒꯣꯔꯣ ꯂꯥꯎ꯫ ꯂꯥꯎ, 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 ꯂꯥꯎ꯫ ꯑꯩ ꯂꯨꯞꯀꯦꯀꯣ, ꯁ꯭ꯋꯥꯏꯗ ꯂꯣꯡ ꯆꯪꯉꯛꯀꯅꯤ ꯑꯃꯨꯛ꯫ ꯆꯥꯎꯋꯦ꯫ ꯁꯦ, ꯁꯦ, ꯐꯥꯎꯗꯣ꯫ ꯃꯃꯩꯅ ꯆꯪꯉꯝꯒꯅꯤ ꯑꯗꯨꯝ꯫ ꯒꯣꯔꯣ ꯀꯧꯔꯦ ꯇꯨ꯫ ꯀꯌꯥ ꯎꯞꯄꯒꯦ? ꯑꯩꯈꯣꯏ ꯃꯔꯤ ꯁꯨꯔꯕꯅꯦ꯫ ꯉꯥ ꯌꯧꯔꯦ, ꯉꯥ ꯌꯧꯔꯦ, ꯁꯤꯗꯁꯨ ꯌꯧꯔꯦ ꯇꯨ꯫ ꯑꯁ, ꯉꯥ ꯈꯨꯆꯣꯡ ꯂꯣꯡꯒꯨꯞ ꯃꯌꯥꯝꯁꯤꯅ ꯇꯥꯜꯂꯛꯄꯗꯩꯗ ꯉꯥ ꯈꯨꯆꯣꯡ ꯌꯦꯡꯉꯨꯅꯦ꯫ ꯀꯔꯤꯒꯤꯅꯣ? ꯇꯨ, ꯇꯨ, ꯑꯁ, ꯉꯥ ꯃꯌꯥꯝꯁꯦ, ꯑꯁ꯫ ꯂꯛꯈ꯭ꯔꯦ, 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 ꯑꯁ, ꯁꯤꯗꯤ ꯀꯥꯞꯐꯝ ꯈꯪꯗ꯭ꯔꯦ꯫ ꯂꯛꯇꯦ꯫ ꯑꯁ, ꯉꯥꯅ ꯊꯥꯕꯗ ꯃꯤ ꯋꯥꯟꯊꯕ ꯌꯥꯎꯅꯔꯦ, ꯆꯣꯡꯉꯤ ꯃꯌꯥꯝꯁꯦ ꯇꯨ꯫ ꯆꯣꯡꯈ꯭ꯔꯦ, ꯆꯣꯡꯈ꯭ꯔꯦ, ꯆꯣꯡꯈ꯭ꯔꯦ꯫ ꯁꯤꯗ ꯑꯅꯤ ꯂꯩ, ꯉꯥ ꯑꯅꯤ ꯂꯩ, ꯉꯥ ꯑꯅꯤ ꯂꯩ꯫ ꯁꯤ ꯐꯥꯕ ꯌꯥꯎꯕꯤꯌꯨ꯫ ꯐꯥꯕ ꯌꯥꯎꯕꯤꯌꯨ꯫ ꯁꯤꯗ ꯉꯥ ꯑꯅꯤ ꯂꯛꯈ꯭ꯔꯦ꯫ ꯑꯃ ꯂꯩ, ꯁꯤꯗ ꯑꯃ ꯂꯩ, ꯑꯆꯧꯕ ꯑꯃ ꯂꯩ꯫ ꯁꯤꯗꯁꯨ ꯂꯩ, ꯁꯤꯗꯁꯨ ꯂꯩ꯫ ꯑꯁ, ꯃꯩ ꯇꯥꯔꯦ ꯁꯤꯗꯤ꯫ ꯁꯤꯗꯁꯨ ꯑꯃ ꯂꯩ꯫ ꯑꯁ, ꯀꯤꯂꯣꯗꯤ ꯂꯣꯏ ꯍꯦꯜꯂꯅꯤ, ꯒ꯭ꯔꯥꯁ ꯑꯗꯨꯝ꯫ ꯂꯩ, ꯂꯩ, ꯁꯤꯜꯚꯔ꯫ ꯑꯁ, ꯉꯥ ꯑꯆꯧꯕ ꯑꯃ ꯌꯥꯎꯔꯦ, ꯑꯆꯧꯕ ꯑꯃ ꯌꯥꯎꯔꯦ꯫ ꯑꯁ, ꯐꯖꯔꯦ꯫ ꯆꯥꯎꯔꯦꯍꯦ, ꯁꯤꯃꯗꯤ ꯀꯤꯂꯣ 3-4 ꯇꯥꯔꯅꯤ ꯁꯤꯜꯚꯔꯗ꯫ ꯑꯁ, ꯑꯃ ꯆꯣꯡꯊꯣꯛꯈ꯭ꯔꯦ ꯁꯤꯁꯨ꯫ ꯑꯁ, ꯑꯃꯃꯨꯛ ꯌꯥꯎꯔꯦ, ꯑꯃꯃꯨꯛ ꯌꯥꯎꯔꯦ꯫ ꯁꯤꯗ ꯑꯃꯁꯨ ꯌꯥꯎꯔꯦ ꯇꯨ꯫ ꯁꯣꯜꯂꯣ, ꯁꯣꯜꯂꯣ, ꯑꯗꯨꯝ ꯊꯨꯅ ꯑꯗꯨꯝ ꯁꯣꯟꯖꯜꯂꯣ ꯁꯤꯗꯤ꯫ ꯆꯦꯟ ꯆꯦꯜꯂꯛꯀꯅꯤ ꯉꯥ꯫ ꯌꯥꯎꯗꯦ꯫ ꯆꯣꯡꯊꯣꯛꯈ꯭ꯔꯦ ꯑꯃ꯫ ꯉꯥ ꯃꯆꯥ ꯑꯃ ꯂꯩ꯫ ꯈꯣꯠꯆꯜꯂꯣ, ꯈꯣꯠꯆꯜꯂꯣ꯫ ꯑꯁ, ꯃꯌꯥꯝꯁꯦ ꯃꯩ ꯇꯥꯔꯦ ꯁꯤꯗꯤ꯫ ꯁꯤ ꯏꯔꯨꯞꯄꯒ ꯉꯥ ꯂꯧꯈꯠꯄ ꯑꯃ ꯌꯥꯎꯔꯦ ꯁꯤꯗ꯫ ꯐꯥꯈ꯭ꯔꯕꯣ? ꯐꯥꯗ꯭ꯔꯤ ꯃꯥꯜꯂꯦ꯫ ꯐꯥꯗ꯭ꯔꯤ, ꯐꯥꯗ꯭ꯔꯤ꯫ ꯐꯥꯗ꯭ꯔꯤ꯫ ꯑꯣ꯫ ꯑꯁꯤ ꯌꯥꯝ ꯄꯪꯉꯦꯕ ꯉꯥ ꯂꯧꯔꯤꯕ ꯑꯉꯥꯡꯁꯦ꯫ ꯉꯥ ꯐꯥꯗ꯭ꯔꯤ ꯃꯥꯜꯂꯦ ꯃꯥꯏꯁꯦ꯫ ꯅꯥꯟꯊꯣꯛꯈ꯭ꯔꯕꯣ? ꯃꯥ ꯈꯟꯖꯟꯈ꯭ꯔꯦ꯫ ꯂꯨꯞꯈ꯭ꯔꯦ, ꯂꯨꯞꯈ꯭ꯔꯦ꯫ ꯏꯔꯨꯞꯄꯦ, ꯏꯔꯨꯞꯄꯦ, ꯏꯔꯨꯞꯄꯦ꯫ ꯁꯤ ꯂꯨꯞꯄꯤ ꯃꯌꯥꯝꯁꯦ ꯉꯥ ꯂꯧꯈꯠꯇꯣꯏꯅꯤꯀꯣ꯫ ꯏꯁꯤꯡꯁꯨ ꯂꯨꯏ꯫ ꯏꯔꯨꯞꯈ꯭ꯔꯦ꯫ ꯁꯤꯗꯁꯨ ꯑꯃ ꯂꯨꯞꯈ꯭ꯔꯦ꯫ ꯑꯁ, ꯃꯈꯣꯡ ꯎꯔꯤꯁꯦ ꯌꯦꯡꯉꯣ꯫ ꯌꯥꯝ ꯊꯤꯅ ꯂꯨꯕꯖꯥꯠꯅꯤ ꯏꯁꯤꯡ꯫ ꯑꯃ ꯐꯥꯈ꯭ꯔꯦ ꯃꯃꯥꯡꯒꯤꯁꯤꯗꯤ꯫ ꯁꯤ ꯑꯃ ꯐꯥꯗ꯭ꯔꯤ, ꯁꯤ ꯑꯃ ꯐꯥꯗ꯭ꯔꯤ꯫ ꯁꯤꯗꯁꯨ ꯑꯃ ꯂꯨꯞꯈ꯭ꯔꯦ, ꯁꯤꯗꯁꯨ ꯑꯃ ꯂꯨꯞꯈ꯭ꯔꯦ꯫ ꯑꯁ, ꯉꯥ ꯂꯥꯛꯅꯔꯤ ꯈꯨꯂꯥꯛꯅꯁꯦ ꯏꯟ ꯃꯔꯝꯁꯤꯗ꯫ ꯑꯃ ꯏꯔꯨꯞꯄꯤꯁꯨ ꯎꯔꯣ, ꯃꯈꯣꯡ ꯎꯔꯒ, ꯃꯈꯣꯡ ꯊꯥꯡꯒꯠꯂꯒ꯫ ꯌꯦꯡꯍꯜꯂꯣ ꯃꯀꯣꯛꯇꯣ꯫ ꯌꯥꯔꯦ꯫ ꯉꯥ ꯑꯃ ꯐꯥꯈ꯭ꯔꯦ, ꯉꯥ ꯑꯃ ꯐꯥꯈ꯭ꯔꯦ꯫ ꯁꯤꯒꯤ ꯍꯧꯖꯤꯛꯀꯤ ꯃꯈꯣꯡ ꯊꯥꯡꯒꯠꯂꯨꯕꯗꯣ ꯉꯥ ꯐꯥꯈ꯭ꯔꯦ꯫ ꯇꯣ, ꯁꯤ ꯉꯥ ꯐꯥꯈ꯭ꯔꯦ, ꯁꯤ ꯅꯨꯄꯥꯁꯦ꯫ ꯉꯥ ꯑꯆꯧꯕ ꯑꯃ ꯐꯥꯈ꯭ꯔꯦ꯫ ꯇꯣ, ꯃꯥꯏ ꯂꯨꯡꯕ ꯃꯅꯨꯡꯗ ꯉꯥ ꯈꯞꯄꯤ ꯎꯕ꯭ꯔꯥ ꯌꯦꯡꯉꯨꯅꯦ꯫ ꯇꯣ, ꯂꯨꯡꯕ ꯃꯅꯨꯡꯗ ꯃꯈꯨꯠꯅ ꯄꯥꯏꯔꯤꯁꯦ ꯉꯥ ꯑꯃ꯫ ꯑꯁꯤ ꯉꯁꯥꯏ ꯏꯔꯨꯞꯈꯤꯕꯗꯨꯅꯤ꯫ ꯁꯤꯗꯤ꯫ ꯑꯅꯤ ꯌꯥꯎꯔꯦ꯫ ꯑꯅꯤ ꯌꯥꯎꯔꯦ, ꯑꯅꯤ ꯌꯥꯎꯔꯦ꯫ ꯑꯅꯤ ꯌꯥꯎꯔꯦ꯫ ꯑꯅꯤ ꯌꯥꯎꯔꯦ꯫ ꯇꯣ, ꯄꯣꯠꯇꯣꯏ ꯇꯧꯔꯤꯁꯦ꯫ ꯉꯥ ꯑꯆꯧꯕ ꯑꯅꯤ ꯌꯥꯎꯔꯦ꯫ ꯑꯅꯤꯃꯛ ꯀꯣꯠꯈ꯭ꯔꯦ ꯑꯩꯈꯣꯏ ꯏꯇꯩꯃꯁꯤꯅ꯫ ꯈꯥꯎ꯫ ꯁꯣꯝ ꯅꯥꯀꯟꯗ ꯍꯥꯞꯄꯨꯅꯦ꯫ ꯇꯨ, ꯇꯨ, ꯇꯨ꯫ ꯉꯥꯁꯦ ꯑꯅꯤꯅꯦ ꯑꯃꯨꯛꯇ꯫ ꯇꯥꯈꯤꯅꯤꯀꯣ꯫ ꯐꯅꯌꯥꯝ ꯐꯔꯦ꯫ ꯉꯥ ꯃꯆꯥ ꯑꯃ ꯌꯥꯎꯔꯦ꯫ ꯑꯆꯧꯕ ꯑꯃ ꯌꯥꯎꯔꯦ꯫ ꯑꯆꯧꯕ ꯑꯃ ꯌꯥꯎꯔꯦ꯫ ꯉꯥ ꯑꯆꯧꯕ ꯑꯃ ꯌꯥꯎꯔꯦ ꯁꯤꯗ꯫ ꯀꯩꯅꯣꯁꯤ ꯇꯥꯔꯦ꯫ ꯐꯥꯈ꯭ꯔꯦ, ꯐꯥꯈ꯭ꯔꯦ꯫ ꯍꯥꯞꯈ꯭ꯔꯦ꯫ ꯁꯤꯗ ꯉꯥ ꯃꯨꯛꯈ꯭ꯔꯦ꯫ ꯃꯆꯥ ꯑꯃ ꯐꯥꯈ꯭ꯔꯦ꯫ ꯍꯟꯗꯛ ꯆꯤꯡꯈꯠꯂꯁꯤ ꯑꯃ꯫ ꯑꯗꯨ ꯉꯥ ꯑꯃ ꯌꯥꯎꯔꯀꯥꯟꯗ ꯑꯝꯇ ꯅꯝꯃꯛꯑꯣ ꯀꯩꯅꯣ꯫ ꯕꯥꯎ ꯑꯃ ꯌꯥꯎꯈ꯭ꯔꯦ꯫ ꯑꯩ ꯇꯥꯟꯁꯤꯟꯕꯅꯦ, ꯑꯩ ꯇꯥꯟꯁꯤꯟꯕꯅꯦ꯫ ꯉꯥꯁꯦ ꯍꯣꯔꯦꯟ ꯂꯥꯁꯇ ꯂꯣꯏꯔꯀꯥꯟꯗ ꯑꯃꯨꯛ ꯎꯠꯂꯛꯀꯦ꯫ ꯁꯤꯗꯩꯗ ꯑꯗꯨ ꯉꯥ ꯃꯨꯛꯈ꯭ꯔꯦ꯫ ꯑꯃ ꯌꯥꯎꯈ꯭ꯔꯦ, ꯉꯥ ꯑꯃ ꯌꯥꯎꯈ꯭ꯔꯦ꯫ ꯁꯤ ꯂꯧꯈꯠꯄ ꯉꯝꯗ ꯂꯩꯔꯦ ꯂꯣꯡꯎꯞꯇ꯫ ꯂꯨꯞꯈ꯭ꯔꯦ꯫ ꯆꯣꯡꯊꯣꯛꯂꯝꯃꯣ꯫ ꯍꯥꯞꯈ꯭ꯔꯦ, ꯍꯥꯞꯈ꯭ꯔꯦ꯫ ꯌꯥꯔꯦ, ꯌꯥꯔꯦ꯫ ꯆꯣꯡꯈ꯭ꯔꯦ, ꯆꯣꯡꯈ꯭ꯔꯦ, ꯆꯣꯡꯈ꯭ꯔꯦ꯫ ꯑꯣ꯫ ꯆꯣꯡꯈ꯭ꯔꯦ꯫ ꯆꯥꯎꯋꯦ꯫ ꯁꯤ ꯀꯥꯡꯕꯨꯁꯦ ꯉꯥ ꯐꯖꯅ ꯐꯥꯔꯦ꯫ ꯀꯌꯥꯝ ꯐꯥꯔꯒꯦ, ꯏꯌꯥꯝꯕ? ꯈꯔ ꯐꯥꯔꯕꯣ? ꯑꯣ꯫ ꯑꯣ, ꯉꯁꯥꯏꯒꯤ ꯀꯩꯅꯣꯒꯤꯗꯣ ꯅꯠꯇ꯭ꯔꯣ? ꯑꯣ, ꯐꯔꯦ, ꯐꯔꯦ꯫ ꯑꯁ, ꯈꯔ ꯃꯌꯥꯏꯗꯅ ꯂꯣꯡꯎꯞ ꯇꯥꯟꯕ ꯃꯌꯥꯝꯁꯦ, ꯑꯁ, ꯂꯣꯡꯎꯞ ꯇꯥꯟꯕꯁꯨ ꯌꯥꯝꯃꯦ, ꯂꯣꯡꯎꯞ ꯉꯥꯛꯇ ꯉꯥꯏꯔꯦ꯫ ꯂꯛꯇ꯭ꯔꯦ꯫ ꯃꯌꯥꯏꯗ ꯂꯣꯏ ꯂꯩꯈ꯭ꯔꯕ ꯀꯩꯅꯣꯝ ꯇꯧꯋꯦꯗ ꯉꯥꯁꯦ꯫ ꯀꯀꯥ ꯍꯣꯏꯗꯤ ꯉꯥ ꯐꯥꯕ ꯀꯨꯝꯃꯨꯔꯕꯣ? ꯉꯥ ꯐꯥꯕ ꯀꯨꯝꯃꯨꯔꯦ꯫ ꯑꯣ꯫ ꯂꯣꯡꯎꯞ ꯌꯥꯝꯃꯟꯗꯅ ꯀꯥꯔꯛꯑꯦ꯫ ꯑꯣ, ꯂꯣꯡꯎꯞ ꯑꯣꯏꯅ ꯇꯧꯕ꯭ꯔꯣ ꯀꯀꯥꯁꯨ? ꯑꯣ, ꯂꯣꯡꯎꯞ ꯑꯣꯏꯅ ꯇꯧꯋꯦ꯫ ꯑꯣ, ꯀꯀꯥ ꯁ꯭ꯋꯥꯏꯗꯩꯔꯣ, ꯀꯩ ꯂꯝꯗꯩꯅꯣ? ꯑꯩ ꯇꯈꯦꯜꯗꯒꯤꯅꯤ꯫ ꯑꯣ, ꯇꯈꯦꯜꯒꯤ ꯇꯤꯝꯅꯦ ꯉꯁꯥꯏꯒꯤꯗꯣ꯫ ꯇꯈꯦꯜꯗꯤ ꯐꯅꯌꯥꯝ ꯂꯥꯛꯏꯀꯣ? ꯑꯣ, ꯇꯈꯦꯜꯗꯒꯤꯅꯤ꯫ ꯍꯧꯖꯤꯛ ꯃꯌꯥꯝ ꯑꯅꯝꯕꯅ ꯉꯥ ꯐꯥꯕ ꯂꯣꯏꯅꯔꯦ, ꯂꯣꯡꯎꯞ ꯀꯥꯡꯕꯨ ꯀꯥꯔꯛꯄ ꯌꯥꯎꯔꯦ꯫ ꯏꯌꯥꯝꯕ, ꯑꯧ꯫ ꯀꯌꯥꯝ ꯐꯥꯔꯒꯦ? ꯉꯥ ꯈꯔꯗꯤ ꯐꯥꯔꯦ꯫ ꯈꯔꯗꯤ ꯐꯥꯔꯦ꯫ ꯉꯥ ꯑꯝꯇ ꯌꯦꯡꯖꯒꯦ ꯌꯥꯕ꯭ꯔꯣ? ꯌꯥꯏ, ꯌꯥꯏ꯫ ꯉꯥ ꯌꯦꯡꯁꯦ ꯃꯥꯏꯁꯦ꯫ ꯑꯥꯏ, ꯁꯤ ꯌꯥꯝꯃꯦꯍꯦ꯫ ꯁꯤ ꯃꯤ ꯀꯌꯥꯒꯤꯅꯣ? ꯁꯤ ꯑꯩꯈꯣꯏ ꯃꯤ ꯑꯍꯨꯝꯒꯤ ꯑꯣꯏꯅꯤ꯫ ꯃꯤ ꯑꯍꯨꯝꯒꯤ? ꯑꯧ꯫ ꯑꯝꯇ ꯊꯥꯡꯒꯠꯄꯤꯌꯨꯅꯦ, ꯀꯌꯥꯃꯨꯛ ꯂꯩꯔꯦꯗ ꯌꯦꯡꯒꯦꯅꯦ꯫ ꯀꯤꯂꯣ꯫ ꯁꯣ, ꯅꯪ ꯄꯥꯏꯌꯨ, ꯈꯥꯎꯁꯤ ꯀꯩꯅꯣ? ꯍꯥ? 21 2ꯃꯨꯛ ꯂꯩꯒꯗ꯭ꯔꯥ? ꯀꯩꯅꯣ? 21 2꯫ ꯁꯤ ꯌꯥꯝꯃꯦ, ꯉꯥ ꯑꯆꯧꯕ ꯑꯝꯇ ꯄꯥꯏꯕꯤꯌꯨ꯫ ꯑꯌꯨꯛꯇꯒꯤ ꯍꯧꯒꯠꯂꯒ ꯇꯨꯔꯤꯕꯅꯤꯗꯣ꯫ ꯕꯥꯖꯤꯅ ꯄꯨꯈꯤꯕꯅꯦ ꯑꯩ ꯈꯥꯎꯗꯣ꯫ ꯕꯥꯖꯤ, ꯑꯩ ꯈꯥꯎ꯫ ꯑꯣ, ꯑꯗꯨꯝ, ꯑꯗꯨꯅ ꯈ꯭ꯋꯥꯏ ꯆꯥꯎꯕ ꯑꯣꯏꯗꯣꯏꯔꯥ, ꯑꯗꯨꯝꯕ ꯁꯥꯏꯖꯇꯨꯅ? ꯁꯥꯏꯖꯁꯦ ꯁꯤꯒꯤ ꯁꯥꯏꯖꯁꯨ ꯑꯣꯏꯔꯦ, ꯁꯤꯗꯤ ꯈꯔ ꯄꯧꯕ ꯌꯥꯎꯋꯦ, ꯈꯔ ꯀꯨꯞꯁꯨ ꯌꯥꯎꯋꯦ꯫ ꯁꯤꯗꯩ ꯈꯔ ꯄꯧꯕ ꯌꯥꯎꯋꯦ? ꯑꯧ꯫ ꯁꯤꯗꯤ ꯀꯤꯂꯣ 3 ꯌꯧꯒꯗ꯭ꯔꯣ? ꯌꯧꯔꯣꯏ, 2ꯃꯨꯛ ꯃꯥꯜꯂꯦ꯫ ꯑꯅꯤ, ꯊꯕꯥ ꯊꯕꯥ ꯑꯅꯤ꯫ ꯑꯣ꯫ ꯉꯥꯁꯦ ꯁꯥꯏꯖ ꯃꯥꯟꯅꯗꯕꯅꯤꯅꯀꯣ꯫ ꯑꯣ꯫ ꯀꯤꯂꯣ 20, 20, 30ꯗꯤ ꯐꯥꯔꯕ ꯅꯠꯇ꯭ꯔꯣ? ꯑꯣ, ꯑꯗꯨꯃꯥꯏꯅ ꯐꯥꯗꯧ ꯃꯥꯜꯂꯦ꯫ ꯑꯩ ꯑꯝꯇ ꯄꯥꯏꯔ ꯌꯦꯡꯒꯦ꯫ ꯀꯥꯏꯗꯩꯅꯣ ꯁꯤꯗꯤ 20ꯗꯤ ꯌꯥꯝ ꯊꯤ ꯍꯦꯜꯂꯦ꯫ ꯑꯁ, ꯅꯪ ꯄꯥꯏꯁꯤꯟ ꯃꯥꯜꯂꯦ꯫ ꯑꯣꯟꯗ꯭ꯔꯤꯕꯅꯤꯅ ꯆꯥꯎꯔꯛꯄ ꯍꯥꯏꯇꯥꯔꯦ꯫ ꯀꯥꯏꯗꯩꯅꯣ 20ꯒꯤ ꯊꯥꯡꯒꯠ ꯉꯝꯃꯦ, ꯁꯤꯗꯤ ꯈꯨꯊꯤ ꯌꯥꯝꯃꯦ꯫ ꯍꯣꯏ, ꯐꯔꯦ꯫ ꯅꯣꯏꯁꯤ ꯅꯨꯡꯉꯥꯏꯈ꯭ꯔꯕ ꯀꯥꯡꯕꯨ ꯉꯥꯛꯇꯅꯤꯅꯦ ꯁꯤꯗꯤ꯫ ꯀꯀꯥ ꯍꯣꯏ ꯌꯦꯡꯕ ꯂꯥꯛꯏꯔꯣ? ꯑꯣ, ꯌꯦꯡ ꯂꯥꯛꯏꯅꯦ꯫ ꯑꯣ, ꯐꯥꯕꯗꯤ ꯌꯥꯎꯗꯦ? ꯁ꯭ꯋꯥꯏꯒꯤꯅꯤ, ꯁ꯭ꯋꯥꯏꯒꯤꯅꯤ꯫ ꯁ꯭ꯋꯥꯏ ꯂꯩꯀꯥꯏ ꯀꯥꯡꯕꯨꯅꯦ? ꯃꯊꯪ ꯃꯊꯪ ꯊꯥꯔꯛꯈꯤꯗꯣꯏꯅꯤ꯫ ꯑꯣ, ꯀꯛꯆꯤꯡ ꯈꯨꯅꯧꯒꯤ ꯑꯩꯈꯣꯏꯒꯤ ꯐꯥꯔꯝ, ꯀꯀꯥ ꯍꯣꯏꯁꯨ ꯐꯥꯔꯝ ꯂꯩꯕ ꯅꯠꯇ꯭ꯔꯣ? ꯂꯩ, ꯂꯩ, ꯂꯩ꯫ ꯑꯁ, ꯂꯩ꯫ ꯃꯊꯪ ꯃꯊꯪ ꯐꯥꯔꯝ ꯃꯦꯂꯥ ꯂꯣꯏ ꯇꯧꯅꯔꯛꯀꯦ ꯍꯥꯏꯅꯤꯅꯦ꯫ ꯑꯣ, ꯀꯀꯥ ꯍꯣꯏ ꯂꯩꯀꯥꯏ ꯀꯥꯡꯕꯨ꯫ ꯂꯂꯣꯟꯕꯤꯗ ꯄꯩꯁꯥ ꯉꯥꯏꯅꯗꯧ ꯁꯔꯨꯛ ꯁꯤꯅ ꯐꯔꯦ꯫ ꯑꯣ, ꯂꯂꯣꯟꯕꯤꯗ ꯄꯩꯁꯥ ꯉꯥꯏꯅꯗꯧ ꯁꯔꯨꯛ ꯁꯤꯅ ꯐꯔꯦꯕ꯫ ꯑꯣ꯫ ꯌꯦꯡꯕ ꯅꯨꯡꯉꯥꯏꯕ꯭ꯔꯣ ꯀꯀꯥ, ꯀꯃꯥꯏꯅ ꯇꯧꯒꯦ? ꯑꯩꯁ, ꯌꯥꯝ ꯅꯨꯡꯉꯥꯏꯖꯥꯠꯅꯤ ꯌꯦꯡꯕ꯫ ꯄꯨꯔꯥ ꯀꯨꯝꯍꯩ ꯑꯃꯅꯤꯅꯦ, ꯍꯥ? ꯌꯥꯝ ꯐꯩ, ꯉꯁꯥꯏ ꯂꯣꯡꯎꯞꯇ ꯉꯁꯥꯏꯗꯣ? ꯑꯣ, ꯃꯟ ꯌꯨꯡꯈꯤꯕꯗꯣ? ꯃꯟ ꯌꯨꯡꯈꯤꯕꯗꯣ? ꯉꯥꯗꯨꯅꯤꯀꯣ? ꯃꯟ ꯌꯨꯡꯈꯤ꯫ ꯃꯟ ꯌꯨꯡꯉ ꯐꯥꯈꯤꯕꯗꯣ? ꯑꯣ, ꯃꯟ ꯌꯨꯡꯉ ꯐꯥꯈꯤꯕ ꯉꯥꯗꯣ꯫ ꯏꯅꯥꯎꯄꯥꯅꯦ꯫ ꯑꯣ, ꯑꯁ, ꯉꯥꯁꯦ ꯑꯗꯨꯝ ꯆꯥꯎꯔꯦ ꯁꯤꯗꯤ꯫ ꯆꯥꯎꯔꯦ, ꯆꯥꯎꯔꯦ꯫ ꯃꯟ ꯌꯨꯡꯉ ꯄꯨꯔꯥ ꯁꯦ ꯀꯤꯂꯣ 2 ꯆꯥꯡꯗꯤ ꯂꯣꯏ ꯇꯥꯔꯅꯤ꯫ ꯀꯤꯂꯣ 2 ꯆꯥꯡꯗꯤ ꯑꯣꯏꯔꯦ꯫ ꯑꯣ, ꯁꯤ ꯏꯌꯥꯝꯕꯁꯤꯅ ꯉꯥꯈꯥꯎ ꯄꯥꯏꯕ꯫ ꯑꯣ, ꯑꯩ ꯉꯥꯈꯥꯎ ꯄꯥꯏꯕ꯫ ꯇꯈꯦꯜꯒꯤ ꯇꯤꯝꯗꯣ꯫ ꯑꯣ, ꯇꯈꯦꯜꯒꯤ ꯇꯤꯝꯗꯣ꯫ ꯃꯥꯅꯦ, ꯃꯥꯅꯦ꯫ ꯌꯥꯝ ꯐꯥꯕ ꯑꯣꯏꯕ ꯑꯃ꯫ ꯍꯣꯏ, ꯍꯣꯏ, ꯍꯣꯏ꯫ ꯀꯤꯂꯣ ꯂꯧꯊꯣꯛꯑꯒ꯫ ꯀꯥꯏꯗꯦ ꯑꯩꯈꯣꯏ꯫ ꯏꯃꯥ ꯍꯣꯏ ꯉꯥ ꯐꯖꯅ ꯐꯥꯔꯦꯀꯣ꯫ ꯉꯥꯅꯣ꯫ ꯀꯅꯥ ꯐꯥꯅꯤꯒꯦ? ꯂꯨꯄꯥ 2500ꯒꯤ ꯉꯥꯅꯦ ꯁꯦ꯫ ꯑꯣ, 2500꯫ ꯑꯣ, ꯇꯨ, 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 ꯇꯨ꯫ ꯑꯗꯣ ꯑꯝꯇ ꯎꯠꯄꯤꯌꯨ꯫ ꯁꯦ ꯏꯃꯥ, ꯅꯣꯡꯄꯣꯛ ꯁꯟꯖꯦꯟꯕꯝꯗꯒꯤ꯫ ꯁꯤ ꯃꯥ ꯂꯥꯞꯅꯁꯨ ꯂꯥꯛꯑꯦ, ꯑꯗꯣ ꯉꯥꯁꯦ ꯉꯁꯤꯁꯦ ꯏꯄꯦꯟ ꯄꯦꯟꯗ꯭ꯔꯦ꯫ ꯅꯣꯡꯃ ꯅꯣꯡꯃꯒꯤ ꯗꯥꯎꯅꯤ, ꯅꯣꯡꯃ ꯅꯣꯡꯃꯒꯤ ꯅꯣꯡꯃ ꯅꯣꯡꯃꯒꯤ ꯗꯥꯎ ꯇꯥꯏ ꯑꯗꯨꯀꯣ꯫ ꯖꯨꯋꯥ ꯁꯥꯟꯅ ꯐꯥꯎꯗ꯭ꯔꯦ꯫ ꯃꯊꯪꯗ ꯌꯥꯝ ꯐꯥꯕ ꯑꯣꯏꯖꯔꯅꯤꯗ ꯏꯃꯥ, ꯅꯠꯇ꯭ꯔꯣ? ꯉꯁꯤꯒꯤ ꯆꯠꯁꯨ ꯌꯥꯝ ꯆꯠꯂꯨꯔꯦ꯫ ꯆꯠꯂꯨꯔꯦ? ꯃꯐꯝ ꯑꯗꯨꯃꯥꯏꯅ ꯑꯇꯣꯞꯄ ꯑꯝꯗ ꯃꯦꯂꯥ ꯀꯥꯏꯔꯨꯔꯕꯣ ꯕꯕꯥ? ꯀꯥꯏꯔꯨꯔꯦ꯫ ꯑꯗꯨꯅꯅꯤꯅꯦ꯫ ꯂꯐꯨꯄꯥꯠ ꯇꯦꯔꯥꯗ ꯆꯠꯂꯨꯔꯦ ꯍꯥꯟꯅ꯫ ꯉꯥꯗꯣ ꯌꯥꯝ ꯄꯤꯛꯑꯝꯃꯦꯕ꯫ ꯑꯗꯣ ꯁꯣꯝꯗ ꯑꯃꯨꯛ ꯂꯥꯛꯑꯒ ꯁꯣꯝꯗ ꯑꯃꯨꯛ ꯇꯧꯕ꯫ ꯑꯣ꯫ ꯐꯔꯦ, ꯐꯔꯦ, ꯏꯃꯥ, ꯃꯊꯪꯗ ꯌꯥꯝ ꯐꯥꯖꯅꯤꯗ꯫ ꯍꯣꯏ, ꯌꯥꯝ ꯐꯥꯕ ꯑꯣꯏꯒꯦ꯫ ꯍꯣꯏ, ꯍꯣꯏ꯫ ꯑꯩꯈꯣꯏ ꯏꯅꯝꯆꯥ ꯍꯣꯏꯁꯨ ꯑꯗꯨꯝ ꯉꯥꯁꯦ ꯀꯤꯂꯣ 20ꯃꯨꯛꯇꯤ ꯑꯗꯨꯝ ꯐꯥꯗꯧ ꯃꯥꯜꯂꯦ꯫ ꯀꯤꯂꯣ 20 ꯍꯦꯜꯂꯦ꯫ ꯍꯦꯜꯂꯦ, ꯀꯤꯂꯣ 20꯫ ꯉꯥ ꯑꯆꯧꯕ ꯑꯝꯇ ꯄꯥꯏꯕꯤꯌꯨꯕ꯫ ꯑꯁ, ꯆꯥꯎꯔꯦꯍꯦ ꯁꯤꯃꯗꯤ꯫ ꯐꯖꯔꯦꯍꯦ꯫ ꯏꯅꯝꯆꯥ, ꯅꯨꯡꯉꯥꯏꯕ꯭ꯔꯣ ꯋꯥꯈꯜ? ꯅꯨꯡꯉꯥꯏ꯫ ꯄꯩꯁꯥꯗꯤ ꯃꯥꯡꯉꯦꯅ ꯀꯣꯆꯤ ꯑꯃ ꯀꯣꯠꯂꯛꯏꯌꯦ ꯂꯥꯁꯇ꯫ ꯑꯁꯣꯝꯒꯤꯗꯣ꯫ ꯑꯣ꯫ ꯑꯁ, ꯑꯩꯈꯣꯏ ꯏꯌꯥꯝꯕꯅ ꯄꯥꯏ ꯉꯥꯁꯦ ꯑꯗꯨꯝ꯫ ꯍꯣꯏ, ꯏꯇꯩꯃꯒ ꯄꯨꯜꯂꯤꯔꯣ ꯄꯨꯂꯞ? ꯑꯣ, ꯉꯥꯁꯦ ꯁꯨꯃꯥꯏꯅ ꯁꯤꯗꯩ ꯍꯦꯟꯅ ꯆꯥꯎꯕꯗꯤ ꯌꯥꯎꯗꯦꯗꯀꯣ? ꯁꯤꯗꯩ ꯍꯦꯟꯅ ꯆꯥꯎꯕꯁꯦ ꯃꯤꯗꯤ ꯐꯥꯅꯔꯦ, ꯑꯩꯈꯣꯏꯗꯤ ꯗꯥꯎ ꯌꯥꯗꯕꯅꯤꯅ ꯐꯥꯍꯧꯗ꯭ꯔꯦ꯫ ꯑꯣ꯫ ꯏꯇꯩꯃ ꯉꯁꯤ ꯄꯩꯁꯥ ꯍꯟꯖꯤꯟꯗ꯭ꯔꯦ? ꯄꯩꯁꯥ ꯃꯥꯡꯉꯦ ꯉꯁꯤꯗꯤ꯫ Thank you, thank you. ꯏꯇꯥꯎ ꯅꯨꯃꯤꯠꯂꯩꯁꯨ ꯉꯁꯤ ꯂꯥꯏꯕꯛ ꯐꯕꯗꯩ ꯊꯦꯡꯅꯔꯦ꯫ ꯁꯤ ꯅꯍꯥꯟꯃꯨꯛ ꯃꯃꯥꯡꯒꯤꯗꯩꯗ ꯐꯥꯔꯁ ꯇꯥꯈꯤꯕ ꯅꯨꯄꯥꯗꯨꯅꯦ꯫ ꯏꯇꯥꯎ, ꯉꯁꯤꯗꯤ ꯏꯜꯂꯣ ꯀꯩꯅꯣ? ꯑꯁ, ꯉꯁꯤ ꯂꯣꯡꯎꯞꯅꯤꯗ, ꯉꯥ ꯌꯥꯗ꯭ꯔꯦꯗ꯫ ꯂꯣꯡꯎꯞ ꯂꯨꯄꯥ 700 ꯉꯥ ꯑꯝꯇ ꯌꯦꯡꯖꯒꯦꯕ, ꯎꯠꯄꯤꯔꯛꯎꯕ꯫ ꯊꯥꯡꯒꯠꯄꯤꯔꯛꯎꯔꯥ? ꯊꯥꯡꯒꯠꯂꯁꯨ ꯌꯥꯔꯦ, ꯁꯤ ꯂꯩꯔꯦ꯫ ꯑꯆꯧꯕ ꯑꯗꯨꯝ ꯄꯥꯏꯕꯤꯔꯣ꯫ ꯁꯤ ꯅꯍꯥꯟꯃꯨꯛ ꯒꯣ ꯐꯤꯁꯀꯤ ꯃꯃꯥꯡꯒꯤ ꯚꯤꯗꯤꯑꯣꯗ ꯐꯥꯔꯁ ꯇꯥꯈꯤꯕ ꯅꯨꯄꯥꯗꯨꯅꯦ꯫ ꯉꯁꯤ ꯃꯥ ꯀꯛꯆꯤꯡ ꯈꯨꯅꯧꯗ ꯑꯃꯨꯛ ꯊꯦꯡꯅꯔꯦ꯫ ꯉꯥ ꯁꯤꯃꯒ ꯑꯇꯩ ꯉꯥ ꯃꯆꯥ ꯃꯆꯥ ꯑꯃꯅꯤꯒ꯫ ꯏꯇꯥꯎ, ꯉꯁꯤ ꯗꯥꯎ ꯌꯥꯗ꯭ꯔꯦ꯫ ꯗꯥꯎ ꯌꯥꯗ꯭ꯔꯦ꯫ ꯃꯊꯪꯗ ꯌꯥꯝ ꯐꯥꯖꯅꯤꯗꯀꯣ꯫ Thank you, thank you. ꯏꯃꯥ ꯍꯣꯏꯁꯨ ꯉꯥ ꯌꯥꯝ ꯐꯥꯕꯗꯤ ꯅꯠꯇꯦ, ꯑꯗꯣ ꯏꯃꯥ ꯍꯣꯏ ꯑꯗꯨꯝ ꯈꯔ ꯐꯥꯕ ꯃꯔꯛꯇꯩ ꯆꯤꯡꯉꯤꯅꯦ ꯏꯃꯥ ꯍꯣꯏꯁꯦ꯫ ꯌꯥꯝ ꯆꯥꯎꯕꯗꯤ꯫ ꯍꯣꯏ꯫ ꯁꯣꯝꯗ ꯍꯣꯝꯕꯤꯔꯣ꯫ ꯏꯃꯥ ꯍꯣꯏꯁꯦ ꯐꯥꯕꯗꯩ ꯆꯤꯡꯉꯤꯅꯦ ꯉꯁꯤꯒꯤ ꯑꯣꯏꯅꯀꯣ꯫ ꯁꯣ ꯉꯥꯁꯦ, ꯏꯃꯥꯏ ꯉꯥꯁꯦ ꯀꯤꯂꯣ 2ꯃꯨꯛꯇꯤ ꯍꯦꯟꯅ ꯆꯥꯎꯕ ꯌꯥꯎꯗꯦꯗꯀꯣ꯫ ꯌꯥꯎꯗꯦ꯫ Thank you, ꯏꯃꯥ꯫ ꯑꯣ꯫ ꯑꯣ, ꯁ꯭ꯋꯥꯏꯗꯩꯔꯣ ꯀꯀꯥꯁꯦ? ꯋꯥꯏꯈꯣꯡꯗꯩꯅꯦ꯫ ꯑꯣ, ꯋꯥꯏꯈꯣꯡꯗꯒꯤ ꯀꯀꯥ ꯉꯥ ꯁꯤ ꯕꯥꯎ ꯅꯠꯇ꯭ꯔꯣ? ꯑꯣ꯫ ꯁꯤꯗꯤ ꯐꯖꯔꯦꯍꯦ ꯀꯥ꯫ ꯀꯥ, thank you ꯀꯥ꯫ ꯍꯣꯏ꯫ ꯑꯣ꯫ ꯑꯣ, ꯈꯤꯇꯪ ꯊꯥꯡꯒꯠꯄꯤꯌꯨ, ꯄꯨꯂꯞ ꯆꯟꯅꯕ꯫ ꯑꯣ, ꯑꯩꯈꯣꯏ ꯏꯇꯥꯎꯒꯤꯁꯨ ꯑꯌꯥꯝꯕ ꯍꯥꯏꯇꯥꯔꯦꯅꯦ, ꯑꯗꯨꯝ ꯐꯖꯔꯦ꯫ Thank you, thank you. ꯌꯨꯇ꯭ꯌꯨꯕꯔꯔꯣ? ꯃꯥꯅꯦ꯫ ꯒꯣ ꯐꯤꯁ ꯃꯅꯤꯄꯨꯔꯤꯅ ꯂꯩꯕꯅꯦ ꯏꯌꯥꯝꯕ꯫ ꯑꯣ, ꯑꯁ, ꯏꯌꯥꯝꯕ, ꯁꯤꯃꯗꯤ ꯐꯖꯔꯦ꯫ ꯏꯌꯥꯝꯕ, ꯉꯁꯤ ꯃꯦꯂꯥꯁꯦ ꯅꯨꯡꯉꯥꯏꯕ꯭ꯔꯣ? ꯀꯩ ꯃꯣꯠ ꯊꯝꯕꯤꯅꯤꯡꯉꯦ? ꯑꯁ, ꯅꯨꯡꯉꯥꯏꯗꯤ ꯅꯨꯡꯉꯥꯏ, ꯑꯗꯣ ꯈꯔ ꯏꯪꯉꯦ, ꯊꯦꯡꯉꯕꯅꯤꯅ꯫ ꯑꯣ, ꯈꯔ ꯏꯪꯉꯦ꯫ ꯑꯣ꯫ ꯉꯥꯁꯨ ꯄꯩꯁꯥꯒ ꯉꯥꯒ ꯈꯔ ꯈꯦꯠꯅꯔꯦ꯫ ꯑꯣ, ꯍꯥꯏꯗꯤ ꯄꯩꯁꯥꯅ ꯈꯤꯇꯪ ꯄꯩꯁꯥꯅ ꯌꯥꯝꯕꯗꯧ꯫ ꯈꯤꯇꯪ ꯍꯦꯜꯂꯦ, ꯉꯥꯅ ꯈꯤꯇꯪ ꯋꯥꯠꯂꯦ꯫ ꯑꯣ, thank you, thank you, ꯏꯌꯥꯝꯕ꯫ ꯑꯣ꯫ ꯁꯤꯗ ꯂꯩꯔꯦ꯫ ꯑꯩꯈꯣꯏ ꯏꯃꯥ ꯍꯣꯏ ꯀꯥꯡꯕꯨ, ꯏꯃꯥ ꯍꯣꯏ ꯉꯥ ꯀꯥꯏꯅꯣ, ꯉꯥ ꯑꯆꯧꯕ ꯑꯝꯇ ꯄꯥꯏꯕꯤꯌꯣ꯫ ꯉꯥ ꯑꯆꯧꯕ ꯑꯝꯇ ꯄꯥꯏꯕꯤꯌꯣ꯫ ꯃꯦꯂꯥꯗꯅꯦ ꯑꯩꯈꯣꯏꯁꯦ ꯀꯩꯅꯣꯝ ꯇꯧꯔꯕ ꯃꯤꯑꯣꯏꯅꯤ꯫ ꯑꯣ꯫ ꯁꯨꯔꯦ꯫ ꯃꯦꯂꯥꯒꯤ ꯁꯦꯀ꯭ꯔꯦꯇꯔꯤꯅꯤ꯫ ꯑꯣ, ꯉꯥ ꯑꯃ, ꯏꯃꯥꯒꯤꯁꯨ ꯄꯥꯏꯕꯤꯌꯣ, ꯑꯃ, ꯉꯥ ꯑꯃꯃꯝ ꯄꯥꯏꯕꯤꯔꯛꯑꯣ, ꯌꯦꯡꯒꯦ ꯑꯆꯧꯕ꯫ ꯏꯕꯨꯡꯉꯣ, ꯑꯩꯈꯣꯏ ꯇꯥꯊꯣꯛꯀꯅꯤ꯫ ꯇꯨ, ꯑꯩꯈꯣꯏ ꯁꯤ ꯌꯥꯝ ꯁꯨꯒꯨꯝ ꯑꯅꯤ ꯐꯥꯔꯦ꯫ ꯈꯤꯇꯪ ꯆꯦꯞꯊꯣꯛꯄꯤꯔꯛꯎꯕ꯫ ꯀꯃꯥꯏꯅꯅꯣ? ꯄꯥꯛꯊꯣꯛꯍꯜꯂꯣꯕ ꯉꯥꯗꯣ꯫ ꯉꯥꯗꯣ ꯄꯥꯛꯊꯣꯛꯍꯜꯂꯣ꯫ ꯍꯣꯏ, ꯍꯣꯏ, ꯍꯣꯏ꯫ ꯁꯤꯗꯤ ꯉꯥ ꯑꯗꯨꯝ, ꯁꯤ ꯀꯤꯂꯣ 2ꯗꯤ ꯇꯥꯔꯅꯤ꯫ 2 ꯈꯤꯇꯪ ꯍꯦꯜꯂꯞ ꯑꯗꯨꯃꯥꯏꯅ ꯂꯩꯗꯧ ꯃꯥꯜꯂꯦ꯫ ꯑꯩꯈꯣꯏ ꯁꯨꯒꯨꯝ ꯑꯅꯤ ꯐꯥꯔꯦ, 2500ꯅ꯫ ꯑꯗꯣ ꯍꯧꯖꯤꯛ ꯑꯩꯈꯣꯏ ꯉꯥꯅꯨ ꯋꯥꯠꯂꯤ꯫ ꯏꯃꯥ ꯑꯃꯒꯤ ꯑꯃꯨꯛ ꯌꯦꯡꯒꯦ꯫ ꯑꯣ, ꯁꯤꯅ ꯂꯨꯡꯎꯞꯀꯤꯅꯤ ꯇꯨ꯫ ꯑꯣ, ꯌꯦꯡꯒꯦ, ꯌꯦꯡꯒꯦ꯫ ꯉꯥ ꯑꯆꯧꯕꯗꯣ ꯀꯣꯜꯂꯒ ꯉꯁꯤ ꯑꯩꯅ ꯐꯥꯖꯕ ꯉꯥ ꯀꯥꯏ ꯇꯧꯔꯒꯦ? ꯉꯥꯁꯦ ꯁꯨꯃꯥꯏꯅ ꯀꯤꯂꯣ 2ꯃꯨꯛꯀꯤ ꯆꯥꯡꯗ ꯂꯣꯏ ꯂꯩꯔꯦꯅꯦ꯫ ꯍꯣꯏ, ꯍꯣꯏ, ꯁꯨꯃꯥꯏꯅ ꯂꯩꯔꯦ꯫ ꯑꯁ, ꯑꯣ, ꯐꯔꯦ, ꯐꯔꯦ꯫ ꯃꯥꯡꯗꯤ ꯃꯥꯡꯉꯤꯀꯣ꯫ ꯃꯥꯡꯗꯤ ꯃꯥꯡꯉꯤꯀꯣ ꯍꯥꯏꯁꯤꯅꯦ꯫ ꯑꯣ, ꯐꯔꯦ, ꯃꯊꯪꯗ ꯌꯥꯝ ꯐꯥꯖꯔꯅꯤꯗ꯫ ꯑꯣ, ꯃꯊꯪꯗ ꯑꯃꯨꯛ ꯌꯥꯝ ꯐꯥꯖꯔꯒꯦ꯫ ꯏꯇꯩꯃ ꯍꯣꯏ ꯀꯥꯡꯕꯨ ꯀꯌꯥꯝ ꯐꯥꯅꯔꯒꯦ? ꯑꯍꯨꯝ ꯈꯛꯇꯪ ꯐꯥꯒꯦ ꯁꯤꯗꯤ꯫ ꯑꯍꯨꯝ? ꯑꯆꯧꯕ ꯑꯝꯇ ꯄꯥꯏꯕꯤꯌꯨꯅ꯫ ꯉꯥ ꯑꯆꯧꯕ, ꯍꯣꯏ, ꯂꯥꯛꯀꯦ, ꯂꯥꯛꯀꯦ꯫ ꯉꯥ ꯑꯆꯧꯕ ꯑꯝꯇ ꯄꯥꯏꯕꯤꯌꯨꯕ, ꯏꯃꯥ ꯍꯣꯏꯁꯨ꯫ ꯄꯥꯏꯅꯤꯡꯗꯦꯀꯣ, ꯉꯁꯤ ꯉꯥꯅ ꯉꯥ ꯄꯥꯏꯅꯤꯡꯗꯦꯀꯣ꯫ ꯑꯆꯧꯕ ꯑꯝꯇ ꯈꯜꯂꯒ ꯄꯥꯏꯁꯦ꯫ ꯉꯥꯁꯨ ꯉꯁꯤ ꯂꯩꯕ ꯉꯥꯅꯤ꯫ ꯈ꯭ꯋꯥꯏꯗꯒꯤ ꯆꯥꯎꯕ ꯉꯥꯅꯤ꯫ ꯈ꯭ꯋꯥꯏ ꯆꯥꯎꯔꯤꯔꯣ ꯁꯤꯅ? ꯁꯤꯗꯤ ꯌꯥꯝ ꯆꯥꯎꯕ ꯑꯣꯏꯗꯦꯗ꯫ 2,500ꯒꯤ ꯑꯗꯨꯝꯕ ꯑꯍꯨꯝ ꯐꯥꯔꯦ ꯍꯥꯏ꯫ ꯁꯤ ꯉꯥꯁꯤꯝꯗ 2,500꯫ ꯁꯤ ꯏꯌꯥꯝꯕꯒꯤ ꯉꯥꯁꯦ ꯑꯝꯇ ꯌꯦꯡꯖꯒꯦ꯫ ꯑꯆꯧꯕ ꯑꯝꯇ ꯄꯥꯏꯕꯤꯌꯨꯕ꯫ ꯃꯣꯏꯗꯤ ꯐꯅꯌꯥꯝ ꯐꯥꯈꯤ꯫ ꯁꯤꯅ ꯆꯥꯎꯔꯦ꯫ ꯑꯗꯨꯝ ꯆꯥꯎꯔꯦ, ꯀꯤꯂꯣ 2 2ꯃꯨꯛꯇꯤ ꯑꯗꯨꯝ ꯂꯣꯏ ꯇꯥꯔꯅꯤꯅ, ꯍꯥ? 2 2ꯃꯨꯛꯇꯤ ꯇꯥꯔꯅꯤ꯫ ꯑꯣ, ꯑꯣ꯫ ꯑꯗꯨ ꯑꯅꯤꯗꯩꯗꯤ ꯄꯪꯍꯦꯟ ꯍꯦꯟꯕꯗꯤ ꯌꯥꯎꯗꯦ? ꯑꯧ, ꯑꯧ, ꯑꯅꯤꯗꯩ ꯍꯦꯟꯕꯗꯤ ꯌꯥꯎꯗ꯭ꯔꯦ꯫ ꯍꯣꯏ, ꯍꯣꯏ꯫ ꯐꯔꯦ, ꯐꯔꯦ, thank you, ꯏꯌꯥꯝꯕ꯫ ꯑꯧ, thank you, thank you. ꯏꯃꯥ ꯍꯣꯏꯗꯤ ꯀꯌꯥꯝ ꯐꯥꯔꯒꯦ? ꯑꯁ, ꯑꯩꯈꯣꯏꯗꯤ ꯏꯕꯨꯡꯉꯣ ꯉꯥ ꯌꯥꯝ ꯐꯥꯗꯦꯗ꯫ ꯌꯥꯗꯕ꯭ꯔꯥ ꯉꯁꯤꯁꯦ? ꯑꯧ꯫ ꯉꯥ ꯑꯅꯤ ꯐꯥꯔꯦ꯫ ꯉꯥ ꯑꯅꯤ ꯐꯥꯔꯦ꯫ ꯑꯧ꯫ ꯉꯁꯤꯗꯤ ꯏꯐꯥ ꯐꯥꯅꯗꯕ ꯃꯥꯜꯂꯦꯀꯣ? ꯑꯧ꯫ ꯍꯧꯔꯛꯄꯗꯗꯤ ꯌꯥꯝ ꯃꯥꯜꯍꯜꯂꯒ꯫ ꯏꯃꯥ ꯍꯣꯏꯗꯤ ꯀꯌꯥꯝ ꯐꯥꯍꯧꯔꯒꯦ? ꯌꯥꯝ ꯐꯥꯗꯦ꯫ ꯐꯥꯗꯤꯌꯦ? ꯖꯤꯔꯣ ꯆꯠꯂꯦ꯫ ꯖꯤꯔꯣꯔꯣ ꯉꯁꯤꯁꯦ? ꯏꯃꯥ ꯍꯣꯏꯗꯤ ꯀꯌꯥꯝ ꯐꯥꯔꯒꯦ? ꯑꯣ, ꯁꯤꯗꯤ ꯈꯔ ꯆꯥꯎꯕ ꯑꯗꯨꯝ ꯌꯥꯎꯔꯦ꯫ ꯑꯣ꯫ ꯁꯤꯗꯤ ꯀꯤꯂꯣ 3ꯃꯨꯛ ꯇꯥꯕꯁꯨ ꯌꯥꯎꯔꯦꯀꯣ꯫ ꯍꯟꯗꯛꯀꯤ ꯉꯥꯁꯤꯗꯤ ꯊꯣꯛ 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 ꯅꯝꯃꯤꯅꯤ ꯏꯟꯗ꯫ ꯄꯨꯊꯣꯛ, ꯄꯨꯊꯣꯛ, ꯄꯨꯊꯣꯛ꯫ ꯑꯃ ꯌꯥꯎꯔꯦ, ꯑꯃ ꯌꯥꯎꯔꯦ꯫ ꯂꯨꯄꯥ 5,000 ꯐꯥ ꯉꯥ 5,000ꯅꯦ ꯌꯥꯝ ꯇꯧꯔꯤꯁꯦ꯫ ꯑꯍꯥꯟꯕꯅꯤꯅ ꯃꯉꯥ ꯐꯥꯎ ꯄꯤꯖꯗꯦ꯫ ꯆꯐꯣꯝ ꯑꯃ ꯍꯨꯞꯄꯗ ꯃꯍꯥꯎꯗꯨꯅ ꯃꯉꯥ ꯂꯣꯏ ꯀꯥꯎꯈꯤꯗꯧꯔꯤꯕꯅꯤ꯫ ꯇ꯭ꯔꯦꯅꯤꯡꯅꯦꯅ ꯈꯟꯗꯣꯛꯑꯦꯕ꯫ ꯇ꯭ꯔꯦꯅꯤꯡꯅꯦ꯫ ꯃꯊꯪꯗꯤ ꯌꯥꯝ ꯐꯖꯔꯗꯕꯅꯤ꯫ ꯑꯣ, ꯃꯊꯪꯗꯤ ꯌꯥꯝ ꯐꯥꯔꯣ꯫ ꯑꯩꯈꯣꯏ ꯇꯥꯃꯣ ꯌꯥꯝ ꯃꯥꯜꯂꯦ, ꯀꯌꯥꯝ ꯐꯥꯔꯒꯦ ꯏꯌꯥꯝꯕꯒꯤꯗꯤ? ꯅꯣꯛꯈꯤꯕ ꯋꯥꯅꯦ꯫ ꯏꯀꯥꯏ, ꯀꯩꯗꯧꯕꯒꯤ ꯏꯀꯥꯏꯅꯣ? ꯉꯥ ꯐꯥꯃꯟꯗꯗꯅ ꯏꯀꯥꯏꯕꯁꯨ ꯌꯥꯎꯔꯦ ꯑꯩꯈꯣꯏ ꯇꯥꯃꯣ ꯍꯣꯏ꯫ ꯑꯩꯈꯣꯏ ꯉꯥꯅꯦ ꯁꯤꯁꯦ꯫ ꯑꯣ꯫ ꯑꯣ, 5,000ꯒꯤ꯫ ꯇꯥꯃꯣ, ꯁꯤ ꯃꯦꯂꯥꯁꯦ ꯀꯃꯥꯏꯅ ꯇꯧꯒꯦ, ꯅꯨꯡꯉꯥꯏꯕ꯭ꯔꯣ? ꯉꯁꯤ ꯃꯦꯂꯥꯁꯦ ꯅꯨꯡꯗꯤ ꯅꯨꯡꯉꯥꯏ, ꯑꯗꯨꯒ ꯑꯩꯈꯣꯏꯒꯤ ꯉꯥ ꯐꯥꯕ ꯂꯥꯛꯏꯕ ꯃꯌꯥꯝꯁꯦ, ꯁꯤꯗꯩꯁꯤꯗ ꯉꯥꯁꯦ ꯏꯐꯥ ꯐꯥꯅꯗꯕꯁꯦ꯫ ꯑꯣ, ꯉꯥ ꯃꯁꯤꯡꯁꯤꯒ ꯃꯤꯒ ꯆꯥꯟꯅꯗꯕ꯫ ꯍꯣꯏ, ꯍꯣꯏ꯫ ꯑꯣ꯫ ꯉꯥ ꯐꯥꯔꯤꯁꯤꯒ ꯑꯗꯨꯒ ꯑꯩꯈꯣꯏ ꯊꯥꯡꯉꯤꯕ ꯁꯦꯟꯊꯥꯡꯗꯣ ꯑꯣ, ꯍꯣꯏ꯫ ꯈꯤꯇꯪ ꯆꯥꯟꯅꯗ꯭ꯔꯦ꯫ ꯑꯗꯨꯅ ꯑꯣ꯫ ꯃꯌꯥꯝꯅ ꯈꯤꯇꯪ ꯅꯨꯡꯉꯥꯏꯅꯗꯕ ꯈꯤꯇꯪ ꯑꯣꯏ ꯍꯥꯏꯇꯥꯔꯦ꯫ ꯌꯥꯏ, ꯌꯥꯏ꯫ ꯍꯣꯏ, ꯑꯗꯨꯅꯦ ꯃꯄꯨꯁꯨ ꯋꯥꯔꯤ ꯁꯥꯅꯤ ꯍꯥꯏꯗꯥꯏꯅꯦ? ꯃꯄꯨꯁꯦ ꯋꯥꯔꯤ ꯁꯥꯟꯅꯅꯤꯡꯕꯒꯤ ꯃꯌꯥꯝꯁꯦ ꯀꯥꯔꯛꯑꯒ ꯑꯣ, ꯈꯟꯅꯔꯤ꯫ ꯑꯣ, ꯈꯟꯗꯤ ꯈꯟꯅꯈꯤꯅꯦꯕ꯫ ꯌꯥꯔꯒꯗꯤ ꯄꯩꯁꯥ ꯈꯤꯇꯪ ꯑꯣꯏꯔꯁꯨ ꯍꯟꯗꯣꯛꯄꯤꯔꯗꯤ꯫ ꯍꯣꯏ, ꯍꯣꯏ꯫ ꯃꯥꯅꯦ, ꯃꯥꯅꯦ꯫ ꯍꯥꯏꯗꯤ ꯉꯥ ꯃꯌꯥꯝ ꯁꯦꯡꯅ ꯍꯥꯏꯔꯕꯗ ꯁꯤꯒꯤ ꯉꯥꯁꯦ ꯑꯩꯈꯣꯏꯅ ꯐꯥꯔꯛꯏꯁꯦ ꯂꯨꯡꯎꯞ ꯑꯝꯗ ꯂꯨꯄꯥ 700ꯅꯦ꯫ ꯐꯥꯔꯤꯕ ꯉꯥꯁꯤꯗꯤ ꯂꯨꯄꯥ 100ꯒꯤ ꯐꯥꯗ꯭ꯔꯦꯕ꯫ ꯑꯣ, ꯑꯝꯇ ꯌꯦꯡꯖꯒꯦ ꯌꯥꯕ꯭ꯔꯣ? ꯌꯥꯏ, ꯌꯥꯏ꯫ ꯑꯣ꯫ ꯁꯤ ꯂꯨꯡꯎꯞ ꯑꯃꯒꯤ ꯉꯥꯅꯤ꯫ ꯑꯣ꯫ ꯁꯤꯗꯤ ꯉꯥ ꯃꯆꯥ ꯃꯆꯥ꯫ ꯑꯣ, ꯃꯆꯥ ꯃꯆꯥ꯫ ꯑꯣ, ꯁꯨꯃꯥꯏꯅ ꯐꯥꯅꯗꯕꯁꯨ ꯃꯤ ꯗꯃꯥ ꯌꯥꯎꯋꯦꯕ꯫ ꯑꯌꯥꯝꯕꯅ ꯐꯥꯅꯗꯕꯅ ꯌꯥꯝꯃꯦ ꯁꯦꯡꯅ꯫ ꯑꯣ꯫ ꯍꯣꯏ, ꯐꯔꯦ, ꯑꯗꯨꯗꯤ ꯃꯄꯨꯒ ꯋꯥꯔꯤ ꯁꯥꯟꯅꯔ ꯌꯦꯡꯉꯁꯦ, ꯏꯌꯥꯝꯕ꯫ ꯌꯥꯏ, ꯌꯥꯏ, ꯌꯥꯏ꯫ Thank you, thank you. ꯑꯣ꯫ ꯁꯤ ꯂꯩ ꯇꯨ, ꯑꯩꯈꯣꯏꯒꯤ ꯏꯃꯥ ꯍꯣꯏꯒꯤ ꯄꯨꯈ꯭ꯔꯤꯅꯦꯕ ꯉꯁꯥꯏꯒꯤꯗꯣ꯫ ꯑꯗꯣ ꯏꯃꯥ ꯍꯣꯏ ꯉꯁꯥꯏ ꯑꯃꯒ ꯑꯃ ꯃꯈꯥꯏ ꯍꯥꯏꯕꯗꯨꯅ ꯑꯃꯒ 10ꯗ ꯌꯥꯅꯔꯦ꯫ ꯑꯃꯒ 10ꯗ꯫ ꯑꯧ, ꯑꯗꯩ ꯃꯣꯏ ꯉꯥ ꯐꯥꯕ ꯌꯥꯎꯏ, ꯐꯥꯅꯕ ꯌꯥꯎꯏ ꯌꯥꯎꯗꯦ ꯇꯧꯅꯔꯛꯄꯗꯒꯤ ꯏꯃꯥ ꯍꯣꯏꯅꯁꯨ ꯈꯔ, ꯑꯗꯨꯅꯤꯗ, ꯑꯗꯨꯃꯥꯏꯅꯁꯨ ꯑꯗꯨꯝ ꯈꯔ ꯌꯦꯡꯊꯣꯛ ꯌꯦꯡꯁꯤꯟ ꯍꯥꯏꯗꯨꯅꯤꯗ, ꯅꯠꯇ꯭ꯔꯥ? ꯍꯣꯏ, ꯍꯣꯏ꯫ ꯑꯗꯣ ꯃꯣꯏꯗ ꯑꯩꯈꯣꯏ ꯌꯥꯅꯕꯒꯤ ꯃꯇꯨꯡ ꯏꯟꯅ 48ꯒ 500 ꯍꯟꯗꯣꯛꯑꯝꯃꯤꯕ ꯑꯩꯈꯣꯏꯅ꯫ ꯑꯣ꯫ ꯑꯗꯣ ꯑꯩꯈꯣꯏ ꯑꯃꯒ 10 ꯈꯛ ꯂꯧꯔꯛꯑꯦꯕ꯫ ꯑꯣ, ꯐꯔꯦ, ꯐꯔꯦ, ꯏꯃꯥ ꯍꯣꯏ꯫ ꯅꯠꯇꯦ, ꯅꯤꯌꯣꯝꯗꯣ, ꯅꯤꯌꯣꯝ ꯂꯥꯏꯒꯤꯗꯕ ꯍꯥꯏꯇꯥꯔꯦ꯫ ꯅꯤꯌꯣꯝꯗꯣ ꯍꯥꯏꯗꯤ, ꯑꯩꯈꯣꯏꯗꯤ ꯄꯨꯈ꯭ꯔꯤ ꯂꯧ ꯃꯔꯥ ꯑꯝꯇꯅꯤ꯫ ꯉꯥ ꯁꯤꯗꯅꯤ ꯊꯥꯗꯕ ꯑꯩꯈꯣꯏ ꯃꯌꯦꯛ ꯁꯦꯡꯅ ꯍꯥꯏꯔꯤꯗꯅ꯫ ꯑꯗꯨꯅ ꯍꯥꯏꯗꯤ ꯃꯣꯏꯅ ꯃꯤꯗꯣ 100 ꯍꯦꯟꯅ ꯊꯥꯗ꯭ꯔꯃꯤꯗ ꯉꯥꯗꯣ ꯐꯥꯗ꯭ꯔꯀꯥꯟꯗ ꯑꯗꯣ ꯃꯤ ꯍꯥꯏꯗꯤ ꯃꯣꯏꯅ ꯍꯥꯏ ꯂꯣꯟꯁꯤꯗꯤꯀꯣ, ꯃꯤ ꯑꯃꯅ ꯉꯥ ꯃꯣꯟ ꯑꯃ ꯐꯥꯕꯅ ꯄꯥꯔꯦꯕ꯫ ꯑꯗꯨ ꯃꯤ 100ꯗꯨꯅ ꯃꯣꯟ 100 ꯐꯥꯔꯛꯑꯗꯤ ꯄꯩꯁꯥ ꯀꯌꯥꯅꯣꯕ? ꯃꯥꯅꯦ, ꯑꯗꯨꯒꯤ ꯃꯥꯅꯦ꯫ ꯋꯥꯈꯟꯗꯣ ꯈꯟꯗꯦ ꯍꯥꯏꯕ꯫ ꯑꯃ ꯃꯈꯥꯏ ꯍꯥꯏꯔꯤꯁꯦ, ꯑꯃ ꯃꯈꯥꯏꯗꯨ ꯃꯣꯟ 15 ꯁꯨꯃꯥꯏꯅ 13 ꯁꯤꯒꯤ ꯆꯥꯡꯗ ꯄꯥꯊꯣꯛꯑꯒ ꯑꯩꯈꯣꯏꯅ ꯂꯩꯔꯝꯕ ꯌꯥꯏ ꯍꯥꯏꯕ ꯆꯥꯡꯗꯨ ꯄꯥꯔꯒꯅꯤ ꯃꯣꯏꯗꯩ ꯑꯩꯈꯣꯏꯅ ꯍꯦꯟꯅ ꯂꯧꯕꯁꯨ ꯅꯠꯇꯦꯕ ꯄꯣꯠꯇꯣ꯫ ꯑꯗꯨꯒꯤꯗꯃꯛꯇ ꯍꯣꯏ, ꯍꯣꯏ꯫ ꯑꯩꯈꯣꯏꯁꯨ ꯑꯗꯩꯗꯤ ꯃꯃꯟꯗꯣ ꯃꯣꯏꯁꯨ ꯇꯥꯅ ꯃꯥꯟꯅꯕ ꯑꯩꯈꯣꯏꯅ ꯍꯥꯏꯔꯤꯅꯦꯕ꯫ ꯇꯧꯗꯧ ꯅꯠꯇꯦꯕ꯫ ꯃꯣꯏꯁꯨ ꯍꯔꯥꯎ ꯑꯣ, ꯃꯤ ꯃꯁꯤꯡ ꯌꯥꯝꯕꯩꯅꯦꯕ ꯃꯦꯟ ꯑꯣꯏꯅ ꯁꯣꯏꯔꯤꯁꯦ꯫ ꯃꯥꯅꯦ, ꯃꯤ ꯃꯁꯤꯡ ꯌꯥꯝꯕꯩꯅꯦ꯫ ꯃꯤ 10ꯅ ꯐꯥꯗꯧ ꯉꯥꯗꯨ 100ꯅ ꯐꯥꯔꯛꯑꯗꯤ ꯉꯥꯗꯨ ꯈꯤꯇꯪꯗ ꯐꯥꯔꯛ ꯃꯤ ꯇꯥꯕ 50ꯅ ꯐꯥ ꯇꯥꯔꯒꯗꯤ ꯃꯣꯏ ꯃꯥꯡꯉꯣꯏꯕ꯫ ꯉꯁꯤꯒꯤꯁꯤ ꯃꯣꯏ ꯆꯞ ꯆꯥꯅ ꯐꯥꯅ ꯍꯣꯏ, ꯍꯣꯏ, ꯐꯔꯦ꯫ ꯍꯧꯖꯤꯛꯄꯨꯗꯤ ꯄꯩꯁꯥꯁꯨ ꯍꯟꯗꯣꯛꯑꯕꯅꯤꯅ ꯃꯣꯏꯁꯨ ꯀꯩꯁꯨꯝ ꯍꯥꯏꯅꯍꯧꯗ꯭ꯔꯦ, ꯂꯣꯏ ꯍꯔꯥꯎꯅꯔꯦꯀꯣ꯫ ꯏꯃꯥ ꯍꯣꯏꯁꯨ ꯌꯥꯏꯗꯀꯣ, ꯃꯌꯥꯝ ꯅꯨꯡꯉꯥꯏꯅꯀꯣ꯫ ꯑꯩꯈꯣꯏ ꯒꯣ ꯐꯤꯁꯀꯤ ꯃꯥꯏꯀꯩꯗꯒꯤ thank you ꯏꯃꯥ꯫ ꯌꯥꯝ ꯅꯨꯡꯉꯥꯏꯖꯔꯦ꯫ ꯁꯤꯅꯦ ꯉꯁꯤꯒꯤ ꯑꯩꯈꯣꯏꯒꯤ ꯄꯨꯈ꯭ꯔꯤ ꯃꯄꯨꯒꯁꯨ ꯎꯅꯔꯦ, ꯑꯗꯒꯤ ꯉꯥ ꯐꯥꯔꯤꯕ ꯏꯆꯤꯜ ꯏꯅꯥꯎ, ꯏꯃꯥ ꯏꯕꯦꯜ, ꯑꯗꯩ ꯏꯆꯤꯜ ꯏꯅꯥꯎ ꯃꯌꯥꯝ, ꯂꯣꯡꯎꯞꯀ ꯇꯥꯟꯕ ꯃꯌꯥꯝꯗꯨꯁꯨ ꯂꯣꯏ ꯎꯅꯔꯦ꯫ ꯑꯗꯣ ꯁꯨꯃꯥꯏꯅ ꯇꯧꯋꯦ, ꯑꯗꯨꯝ ꯅꯨꯡꯉꯥꯏꯕ ꯑꯣꯏ, ꯃꯌꯥꯝ ꯀꯩꯁꯨ ꯁꯥꯎꯅꯗꯕꯤꯗꯀꯣ꯫ ꯃꯌꯥꯝ ꯑꯟꯗꯔꯁꯇꯦꯟꯗꯤꯡ ꯂꯩꯅ ꯄꯨꯈ꯭ꯔꯤ ꯃꯄꯨꯗꯨꯒ ꯋꯥꯔꯤ ꯁꯥꯟꯅꯔꯒ ꯄꯩꯁꯥ ꯅꯨꯡꯁꯥ ꯈꯔ ꯌꯦꯡꯅꯗꯅ ꯍꯟꯗꯣꯛꯅꯗꯅ ꯇꯧꯔꯦ꯫ ꯍꯧꯖꯤꯛ ꯂꯣꯏꯔꯦ꯫ ꯃꯁꯤꯅꯤ ꯉꯁꯤ ꯅꯣꯡꯃꯒꯤ ꯑꯩꯈꯣꯏꯒꯤ ꯒꯣ ꯐꯤꯁ ꯃꯅꯤꯄꯨꯔꯤꯒꯤ ꯉꯥ ꯐꯥꯕꯒꯤ ꯚꯤꯗꯤꯑꯣ꯫ ꯉꯁꯤꯒꯤ ꯚꯤꯗꯤꯑꯣꯁꯤ ꯃꯌꯥꯝꯅ ꯀꯩ ꯐꯥꯎꯕꯤꯒꯦ ꯍꯥꯏꯕꯗꯣ ꯀꯃꯦꯟ ꯇꯧꯔꯒ ꯁꯣꯏ ꯁꯣꯏꯗꯅ ꯊꯝꯕꯤꯔꯝꯃꯨ, ꯀꯃꯦꯟ ꯑꯃꯃꯝ ꯊꯥꯗꯕꯤꯔꯝꯃꯨ꯫ ꯂꯣꯏꯅꯅ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡ ꯁꯕꯁꯀ꯭ꯔꯥꯏꯕ ꯇꯧꯕꯤꯌꯨ꯫ ꯂꯣꯏꯅꯅ ꯉꯁꯤꯒꯤ ꯚꯤꯗꯤꯑꯣ ꯑꯁꯤꯒꯤ ꯈꯨꯗꯣꯡꯆꯥꯕ ꯂꯧꯖꯔꯀꯥꯟꯗꯩꯗ ꯑꯩꯍꯥꯛꯅ ꯒꯣ ꯐꯤꯁ ꯃꯅꯤꯄꯨꯔꯤꯒꯤ ꯃꯍꯨꯠ ꯁꯤꯟꯖꯔꯀꯥꯟꯗꯩꯗ ꯃꯌꯥꯝꯗ ꯀꯩ ꯍꯥꯏꯇꯥꯔꯦꯅꯦ, ꯑꯩꯒꯤ ꯊꯃꯣꯏꯗꯒꯤ ꯑꯣꯏꯕ, ꯊꯃꯣꯏꯒꯤ ꯑꯣꯏꯕ ꯃꯌꯥꯝꯗ ꯊꯥꯒꯠ ꯋꯥꯍꯩ ꯍꯥꯏꯇꯥꯔꯦꯅꯦ, ꯇꯧꯕꯤꯃꯜ ꯈꯪꯕ ꯎꯠꯆꯔꯤ꯫ ꯑꯩꯒꯤ ꯆꯦꯅꯦꯜ ꯑꯁꯤ ꯉꯁꯤ, ꯉꯔꯥꯡ ꯅꯍꯥꯟ ꯍꯥꯏꯇꯥꯔꯦꯅꯦ, ꯑꯩꯒꯤ ꯁꯕꯁꯀ꯭ꯔꯥꯏꯕꯔ 1000 ꯁꯨꯈ꯭ꯔꯦ꯫ ꯃꯌꯥꯝꯅ ꯅꯨꯡꯁꯤꯕꯤꯕꯅꯤ, ꯑꯗꯩ ꯃꯌꯥꯝꯅ ꯁꯕꯁꯀ꯭ꯔꯥꯏꯕ ꯇꯧꯕꯤꯕ, ꯑꯗꯒꯤ ꯃꯌꯥꯝꯅ ꯌꯦꯡꯕꯤꯕꯒꯤꯗꯃꯛꯇ ꯑꯩꯈꯣꯏꯒꯤ ꯆꯦꯅꯦꯜ ꯑꯁꯤ 1000 ꯁꯨꯕ ꯉꯝꯕꯅꯤ꯫ 1000 ꯁꯨꯔꯛꯄ ꯍꯥꯏꯁꯦ ꯑꯩꯒꯤ ꯆꯦꯅꯦꯜ ꯑꯁꯤ ꯃꯥꯏ ꯄꯥꯛꯂꯛꯄꯒꯤ ꯂꯝꯕꯤꯔꯣꯝꯗ ꯆꯪꯁꯤꯜꯂꯛꯑꯦ ꯍꯥꯏꯕꯒꯤ ꯆꯥꯎꯔꯕ ꯈꯨꯗꯝ ꯑꯃꯅꯤ ꯍꯥꯏꯇꯥꯔꯦꯅꯦ꯫ ꯑꯗꯨꯅ ꯃꯌꯥꯝꯅ ꯃꯈꯥ ꯇꯥꯔꯛꯄꯗꯁꯨ ꯑꯩꯕꯨ ꯁꯞꯄꯣꯔꯠ ꯇꯧꯕꯤꯌꯨ, ꯅꯨꯡꯁꯤꯕꯤꯌꯨ꯫ ꯑꯩꯈꯣꯏꯒꯤ ꯒꯣ ꯐꯤꯁ ꯃꯅꯤꯄꯨꯔꯤ ꯆꯦꯅꯦꯜꯕꯨ ꯑꯗꯨꯝ ꯇꯨꯡ ꯀꯣꯏꯅ ꯅꯨꯡꯁꯤꯅ ꯆꯠꯃꯤꯟꯅꯁꯤ ꯍꯥꯏꯗꯨꯅ ꯒꯣ ꯐꯤꯁ ꯃꯅꯤꯄꯨꯔꯤ ꯆꯦꯅꯦꯜꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯀꯣꯛ ꯅꯣꯟꯅ ꯃꯌꯥꯝꯕꯨ ꯈꯨꯔꯨꯝꯖꯔꯤ꯫ ꯂꯣꯏꯅꯅ ꯃꯁꯤꯅꯤ ꯉꯁꯤ ꯑꯩꯈꯣꯏꯒꯤ ꯚꯤꯗꯤꯑꯣ꯫ ꯃꯊꯪ ꯇꯥꯔꯛꯄ ꯑꯩꯈꯣꯏꯒꯤ ꯒꯣ ꯐꯤꯁ ꯃꯅꯤꯄꯨꯔꯒꯤ ꯚꯤꯗꯤꯑꯣꯁꯤ ꯁꯨꯡꯁꯣꯏ ꯁꯣꯏꯗꯅ ꯅꯤꯡꯊꯧꯀꯥꯕ ꯅꯨꯃꯤꯠ ꯈꯨꯗꯤꯡꯒꯤ ꯑꯩꯈꯣꯏꯅ ꯑꯞꯂꯣꯗ ꯇꯧꯖꯔꯛꯀꯅꯤ꯫ ꯑꯩꯒꯤ ꯑꯣꯜꯔꯦꯗꯤ ꯁꯕꯁꯀ꯭ꯔꯥꯏꯕ ꯇꯧꯔꯕ ꯏꯆꯤꯜ ꯏꯅꯥꯎꯁꯤꯡꯅ ꯈꯪꯕꯤꯔꯝꯕ ꯌꯥꯏ꯫ ꯉꯁꯤ ꯅꯧꯅ ꯑꯩꯒꯤ ꯚꯤꯗꯤꯑꯣꯁꯦ ꯊꯦꯡꯅꯕꯤꯗꯅ ꯌꯦꯡꯕꯤꯕ ꯑꯣꯏꯇꯥꯔꯒꯗꯤ ꯁꯨꯡꯁꯣꯏ ꯁꯣꯏꯗꯅ ꯁꯕꯁꯀ꯭ꯔꯥꯏꯕ ꯇꯧꯕꯤꯔꯝꯃꯨ꯫ ꯂꯣꯏꯅꯅ ꯅꯤꯡꯊꯧꯀꯥꯕ ꯈꯨꯗꯤꯡꯒꯤ ꯒꯣ ꯐꯤꯁ ꯃꯅꯤꯄꯨꯔꯒꯤ ꯑꯅꯧꯕ ꯚꯤꯗꯤꯑꯣ ꯑꯃꯃꯝ ꯄꯨꯗꯨꯅ ꯂꯥꯛꯆꯒꯦ꯫ ꯃꯌꯥꯝ ꯉꯥꯏꯗꯨꯅ ꯂꯩꯕꯤꯌꯨ꯫ ꯃꯌꯥꯝ ꯄꯨꯝꯅꯃꯛ ꯌꯥꯏꯐꯕ ꯑꯣꯏꯃꯤꯟꯅꯔꯁꯤ꯫ ꯒꯣ ꯐꯤꯁꯀꯤ ꯃꯥꯏꯀꯩꯗꯒꯤ ꯑꯩꯈꯣꯏꯒꯤ ꯃꯌꯥꯝ ꯄꯨꯝꯅꯃꯛꯄꯨꯁꯨ ꯌꯥꯏꯐꯕ, ꯅꯨꯡꯉꯥꯏ ꯌꯥꯏꯐꯕ, ꯑꯗꯒꯤ ꯆꯥꯎꯍꯣꯡ ꯉꯥꯍꯣꯡꯕ ꯏꯃꯨꯡ, ꯍꯥꯏꯗꯤ ꯅꯨꯡꯉꯥꯏ ꯌꯥꯏꯐꯅ ꯄꯥꯟꯕ ꯑꯣꯏꯔꯁꯅꯨ ꯍꯥꯏꯅ ꯒꯣ ꯐꯤꯁꯀꯤ ꯃꯥꯏꯀꯩꯗꯒꯤ ꯏꯁꯣꯔꯒꯤ ꯃꯐꯝꯗ ꯅꯤꯖꯔꯤ, ꯈꯨꯔꯨꯝꯖꯔꯤ꯫ Thank you.